ꯍꯧꯈꯤꯕ ꯅꯨꯃꯤꯠꯇ ꯃꯤꯅꯨꯊꯣꯡꯗꯒꯤꯅ ꯅ꯭ꯌꯨ ꯆꯦꯀꯣꯟ ꯐꯥꯎꯕꯒꯤ ꯂꯝꯕꯤ ꯁꯦꯝꯃꯨꯗꯕꯒꯤ ꯃꯇꯥꯡꯗ ꯃꯤꯗꯤꯌꯥꯗ ꯐꯣꯡꯗꯣꯛꯈꯤꯕ ꯋꯥꯐꯝꯒꯤ ꯃꯇꯥꯡꯗ ꯍꯀꯤꯝꯅ ꯁꯦꯡꯗꯣꯛ ꯋꯥꯔꯣꯜ ꯊꯝꯂꯛꯂꯤ꯫ ꯃꯍꯥꯛꯀꯤ ꯁꯦꯡꯗꯣꯛ ꯋꯥꯔꯣꯜ ꯑꯗꯨꯗ ꯃꯍꯥꯛꯅ MLAꯒ ꯃꯔꯤ ꯂꯩꯅꯗꯦ ꯍꯥꯏꯅ ꯊꯝꯈꯤꯕ ꯑꯗꯨ ꯑꯔꯥꯟꯕ ꯋꯥꯐꯝꯅꯤ ꯍꯥꯏꯅ ꯁꯦꯡꯗꯣꯔꯛꯂꯤ꯫ ꯉꯔꯥꯡꯒꯤ ꯃꯤꯅꯨꯊꯣꯡꯗꯒꯤꯅ ꯅ꯭ꯌꯨ ꯆꯦꯀꯣꯟ ꯐꯥꯎꯕꯒꯤ ꯂꯝꯕꯤ ꯌꯥꯝꯅ ꯐꯤꯕꯝ ꯐꯠꯇꯕꯅ ꯂꯩꯔꯤꯕꯁꯤꯗ ꯑꯩꯈꯣꯏꯒꯤ ꯂꯝꯕꯤ ꯊꯤꯡꯕꯒꯤ ꯈꯣꯡꯖꯪ ꯆꯪꯁꯤꯜꯂꯤꯉꯩꯗ ꯑꯩꯈꯣꯏꯒꯤ ꯄ꯭ꯔꯦꯁ ꯔꯤꯄꯣꯔꯠ ꯑꯃ ꯇꯧꯖꯈꯤꯕꯗ ꯑꯗꯨꯗ ꯁꯣꯏꯈꯤꯕ ꯋꯥꯍꯩ ꯑꯃ ꯑꯩꯅ ꯍꯥꯏꯖꯈꯤꯕꯗ MLAꯒ ꯀꯔꯤꯒꯨꯝꯕ ꯃꯔꯤ ꯑꯃꯇ ꯂꯩꯅꯗꯦꯅ ꯍꯥꯏꯖꯈꯤꯕ ꯋꯥꯍꯩꯗꯣ ꯇꯁꯦꯡꯅ ꯃꯗꯨ ꯑꯔꯥꯟꯕꯅꯤ, ꯁꯣꯏꯈꯤꯕꯅꯤ꯫ MLAꯅ ꯍꯥꯏꯕꯤꯔꯛꯄꯗ ꯑꯩꯈꯣꯏꯒꯤ ꯃꯔꯤ ꯂꯩꯅꯕ ꯑꯣꯊꯣꯔꯤꯇꯤꯁꯤꯡꯗ MLAꯅ ꯑꯦꯄ꯭ꯔꯣꯆ ꯇꯧꯒꯦ ꯑꯗꯨꯒ ꯊꯨꯅ ꯁꯦꯝꯍꯟꯅꯕ ꯇꯧꯁꯤ ꯍꯥꯏꯅ ꯍꯥꯏꯔꯛꯄꯅꯤ꯫ ꯃꯗꯨꯒꯤꯗꯃꯛꯇ ꯉꯥꯛꯄꯤꯒꯅꯤ ꯃꯌꯥꯝꯗ꯫